ꯆꯤꯡꯌꯥ ꯅꯥꯄꯣꯝ ꯐꯖꯕꯤ, ꯃꯅꯤꯄꯨꯔ ꯏꯃꯥꯕꯨ ꯁꯛꯇꯥꯛꯄꯤ, ꯃꯩꯇꯩ ꯄ꯭ꯔꯖꯥꯕꯨ ꯅꯥꯎꯀꯣꯟꯕꯤ, ꯏꯃꯥ ꯏꯄꯥꯒꯤ ꯁꯛꯂꯣꯟ ꯂꯧꯗꯨꯅ ꯅꯆꯥꯁꯤꯡꯕꯨ ꯁꯦꯟꯅꯔꯤꯕꯤ, ꯑꯍꯤꯡ ꯃꯍꯥꯛꯁꯨ ꯂꯣꯏꯈꯤꯗꯨꯅ ꯀꯣꯔꯧꯁꯨ ꯅꯪꯒꯤ ꯃꯥꯏꯀꯩ ꯇꯝꯅ ꯌꯦꯜꯂꯛꯂꯦ ꯁꯅꯥ ꯃꯆꯨꯒꯤ ꯃꯉꯥꯜꯅ ꯁꯤꯟꯕ ꯊꯨꯡꯅ꯫ ꯂꯩꯆꯤꯜ ꯃꯃꯤꯠꯇꯣ ꯇꯞꯅ ꯄꯥꯡꯂꯛꯏ꯫ ꯌꯥꯝꯅ ꯇꯞꯅ, ꯑꯗꯨꯕꯨ ꯑꯣꯏꯔꯝꯂꯤꯕ ꯗ꯭ꯔꯤꯁ꯭ꯌꯗꯨꯗ ꯈꯪꯅ ꯂꯥꯎꯏ, "ꯀꯥꯏꯗꯅꯣ ꯑꯩꯅ ꯂꯩꯔꯤꯁꯦ?" ꯉꯥꯟꯕꯁꯨ ꯑꯍꯤꯡ ꯆꯨꯞꯄ ꯇꯨꯝꯂꯨꯗꯕꯒꯤ ꯉꯥꯏꯍꯥꯛ ꯇꯨꯝꯊꯈꯤꯕꯗꯣ ꯑꯐꯤꯡ ꯑꯐꯥꯏ ꯑꯣꯏꯅ ꯐꯨꯛ ꯍꯧꯒꯠꯂꯤ꯫ "ꯀꯩꯗꯧꯔꯦ?" ꯂꯩꯆꯤꯜ ꯉꯔꯥꯡ ꯊꯣꯛꯈꯤꯕ ꯊꯧꯗꯣꯛ ꯑꯗꯨ ꯃꯃꯤꯠꯇ ꯍꯟꯅ ꯍꯟꯅ ꯎꯔꯛꯂꯤ꯫ ꯉꯥꯟꯕꯗꯨ ꯑꯣꯟꯁꯤꯜꯂꯛꯂꯒ ꯌꯥꯝꯅ ꯁꯥꯎꯅ, "ꯅꯪꯅ ꯄꯥꯝꯃꯤꯁꯦ ꯀꯩꯅꯣ? ꯑꯩꯕꯨ ꯃꯐꯝꯁꯤꯗ ꯐꯥꯗꯨꯅ ꯄꯨꯔꯛꯂꯤꯕꯁꯦ ꯀꯩ ꯃꯔꯝꯒꯤꯅꯣ?" ꯉꯥꯟꯕ ꯇꯞꯅ, "ꯅꯪꯕꯨ ꯅꯨꯡꯁꯤꯕꯒꯤꯅꯦ꯫" "ꯅꯝꯊꯥꯛꯅꯤ, ꯄꯨꯝꯅꯃꯛ ꯅꯝꯊꯥꯛ꯫ ꯅꯪꯅ ꯑꯩꯕꯨ ꯑꯁꯦꯡꯕ ꯅꯨꯡꯁꯤꯔꯕꯗꯤ ꯑꯩꯅ ꯍꯔꯥꯎꯅ ꯂꯩꯈꯤꯕꯗꯣ ꯃꯗꯨꯗ ꯅꯪ ꯄꯦꯟꯊꯣꯛꯀꯗꯕ ꯅꯠꯇ꯭ꯔꯣ? ꯑꯗꯨꯕꯨ ꯅꯪꯗꯤ ꯑꯩꯕꯨ ꯍꯟꯅ ꯍꯟꯅ ꯀꯥꯞꯍꯟꯅꯕ ꯁꯤꯟꯕꯅꯤ꯫ ꯃꯤꯅꯝꯕꯒꯤ ꯃꯩꯅꯨꯡꯗ ꯅꯪꯅ ꯑꯩꯕꯨ ꯆꯤꯡꯁꯤꯟꯕꯅꯤ꯫ ꯅꯪꯅ ꯑꯩꯒꯤ ꯑꯁꯥ ꯄꯨꯝꯅꯃꯛ ꯅꯪꯅ ꯍꯥꯠꯄꯅꯤ꯫ ꯅꯪꯉꯣꯟꯗ ꯍꯦꯟꯅ ꯌꯦꯛꯄꯁꯨ ꯅꯪꯅ ꯍꯦꯟꯒꯠꯍꯟꯕꯅꯤ꯫" ꯉꯥꯟꯕ ꯃꯁꯥ ꯑꯗꯨꯁꯨ ꯂꯣꯏꯅ ꯊꯤꯟꯗꯣꯛꯂꯦ꯫ ꯑꯗꯨꯕꯨ ꯇꯞꯅ ꯂꯩꯆꯤꯜ ꯃꯥꯕꯨ ꯊꯦꯝꯂꯛꯏ꯫ "ꯃꯆꯥ, ꯑꯁꯦ, ꯑꯁꯦꯡꯕ ꯅꯨꯡꯁꯤꯕꯗꯨꯅ ꯅꯪꯕꯨ ꯃꯐꯝꯁꯤꯗ ꯄꯨꯔꯛꯄꯅꯤ꯫" "ꯅꯨꯡꯁꯤꯕ? ꯅꯨꯡꯁꯤꯕ? ꯑꯗꯨꯁꯨ ꯑꯁꯦꯡꯕ ꯅꯨꯡꯁꯤꯕ? ꯃꯥꯅꯤ, ꯑꯩꯒꯤ ꯏꯐꯝꯗ ꯅꯨꯡꯁꯤꯕ ꯀꯔꯤꯅꯣ ꯈꯪꯗꯦ꯫ ꯑꯩ ꯃꯥ ꯅꯠꯇꯅ ꯀꯅꯥꯁꯨ ꯅꯨꯡꯁꯤꯗꯤꯌꯦ꯫ ꯑꯗꯨꯒ ꯅꯨꯡꯁꯤꯕꯁꯨ ꯉꯝꯂꯣꯏ꯫ ꯃꯐꯝꯁꯤꯗꯒꯤ ꯑꯩ ꯆꯠꯈꯤꯅꯤꯌꯦ꯫" ꯉꯥꯟꯕ ꯄꯥꯈꯠꯅ, "ꯅꯪꯅ ꯄꯦꯜꯂꯅꯤ ꯍꯥꯏꯔꯗꯤ ꯆꯠꯂꯣ꯫ ꯃꯐꯝꯁꯤꯗꯩ ꯆꯠꯈ꯭ꯔꯣ꯫" ꯂꯩꯆꯤꯜ ꯁꯥꯎꯅ ꯐꯃꯨꯡ ꯑꯗꯨꯗꯒꯤ ꯆꯣꯡꯊꯔꯒ ꯌꯥꯝꯅ ꯃꯨꯟꯅ ꯑꯈꯥꯕ ꯃꯤꯠꯌꯦꯡ ꯑꯃꯒ ꯂꯣꯏꯅꯅ ꯌꯦꯡꯂꯝꯂꯒ ꯃꯄꯥꯟꯗ ꯊꯣꯛꯈ꯭ꯔꯦ꯫ ꯂꯩꯆꯤꯜ ꯃꯄꯥꯟꯗ ꯊꯣꯛꯂꯛꯄꯗꯗꯤ ꯀꯔꯤꯁꯨ ꯎꯗꯦ꯫ ꯃꯤ ꯇꯥꯕꯒꯤ ꯃꯃꯤꯁꯨ ꯐꯪꯗꯦ꯫ ꯎ ꯋꯥ ꯃꯣꯡꯁꯣꯡ ꯀꯌꯥ ꯂꯥꯞꯅ ꯎꯔꯤꯕ ꯌꯨꯝ ꯃꯆꯥ ꯃꯆꯥ ꯈꯛꯇꯗꯪ ꯃꯉꯥꯏꯔꯦ꯫ ꯃꯅꯨꯡꯗ ꯑꯃꯨꯛ ꯄ꯭ꯔꯞ ꯄ꯭ꯔꯞ ꯆꯪꯂꯛꯂꯒ, "ꯑꯩꯕꯨ ꯅꯪꯅ ꯄꯨꯔꯛꯏꯁꯦ ꯀꯔꯝꯕ ꯃꯐꯝꯗꯅꯣ?" ꯉꯥꯟꯕ ꯈꯨꯝꯗ ꯃꯄꯥꯟꯗ ꯊꯣꯛꯈ꯭ꯔꯦ꯫ ꯑꯗꯨꯒ ꯁꯤꯡ ꯃꯆꯥ ꯃꯆꯥ ꯈꯨꯜꯂꯦ꯫ ꯂꯩꯆꯤꯜ ꯉꯥꯟꯕꯒꯤ ꯃꯇꯨꯡꯗ ꯏꯟꯅꯔꯒ ꯍꯪꯂꯤ, "ꯑꯩꯅ ꯍꯪꯂꯤꯁꯦ ꯀꯅꯥꯗꯅꯣ? ꯅꯪ ꯅꯅꯥ ꯄꯪꯕ꯭ꯔꯣ? ꯑꯩꯈꯣꯏꯅ ꯂꯩꯔꯤꯕꯁꯦ ꯀꯗꯥꯏꯗꯅꯣ ꯍꯥꯏꯕꯅꯦ? ꯍꯦ, ꯊꯕꯛ ꯐꯠꯇꯕ, ꯑꯩꯅ ꯍꯥꯏꯁꯦ ꯅꯪꯉꯣꯟꯗꯅꯦ꯫" ꯉꯥꯟꯕ ꯁꯤꯡꯁꯤꯡꯗꯣ ꯈꯨꯜꯂꯒ ꯑꯃꯨꯛ ꯂꯥꯛꯂꯦ꯫ ꯑꯗꯨꯒ ꯄꯩꯁꯤꯜꯂꯒ ꯊꯝꯃꯤ꯫ ꯂꯩꯆꯨꯜ ꯄ꯭ꯔꯣꯛ ꯄ꯭ꯔꯣꯛ ꯆꯥꯛꯂꯕꯅꯤ ꯅꯨꯄꯥ ꯃꯍꯥꯛꯀꯤ ꯃꯇꯧꯗꯣ꯫ ꯃꯊꯃꯣꯏꯗ ꯁꯣꯜꯂꯤ꯫ ꯑꯩꯅ ꯃꯐꯝꯁꯤꯗ ꯑꯣꯏꯅ ꯍꯥꯠꯇꯣꯛꯂꯝꯕ, ꯑꯗꯨꯕꯨ ꯈꯨꯠꯂꯥꯏꯁꯨ ꯌꯥꯎꯗꯦ꯫ ꯃꯥꯗꯤ ꯅꯨꯄꯥꯅꯤ, ꯃꯥꯅ ꯑꯃꯨꯛ ꯉꯝꯈꯤꯅꯤꯅꯦ꯫ ꯑꯗꯨ ꯑꯣꯏꯔꯕꯁꯨ ꯀꯤꯕ ꯌꯥꯗꯦ꯫ ꯉꯥꯟꯕ ꯀꯔꯤ ꯀꯔꯤꯅꯣ ꯌꯦꯡꯂꯒ ꯃꯅꯥ ꯃꯁꯤꯡ ꯑꯗꯣ ꯄꯠ ꯄꯠ ꯊꯠꯂꯤ꯫ ꯐꯥꯔꯝ ꯇꯧꯔꯛꯄꯅ ꯆꯥꯕ ꯌꯥꯕ ꯌꯥꯗꯕ ꯈꯪꯕꯅ ꯍꯦꯛꯂꯤꯕꯅꯤ꯫ ꯂꯩꯆꯨꯜ ꯉꯥꯟꯕꯒꯤ ꯃꯇꯨꯡꯗ ꯑꯗꯨꯝ ꯏꯟꯅꯩ꯫ ꯏꯟꯆꯥꯕ, ꯀꯗꯥꯏꯗꯅꯣ ꯍꯥꯏꯕꯅꯦ ꯑꯩꯈꯣꯏꯅ ꯂꯩꯔꯤꯁꯦ? ꯅꯪ ꯅꯀꯣꯛ ꯆꯥꯛꯄꯗ ꯅꯠꯇꯅ ꯅꯅꯥꯁꯨ ꯄꯪꯉꯕꯣ? ꯂꯩꯆꯨꯜ ꯈꯣꯏꯗꯧꯗꯣ ꯑꯔꯩꯈꯤ ꯁꯥꯎꯒꯠꯂꯤ꯫ ꯃꯈꯨꯠꯇꯣ ꯇꯥꯁꯤꯜꯂꯒ, "ꯅꯪ, ꯅꯪ!" ꯂꯩꯆꯨꯜ ꯃꯅꯨꯡꯗ ꯆꯪꯈ꯭ꯔꯦ, ꯉꯥꯟꯕꯁꯨ ꯍꯦꯛ ꯍꯧꯔꯤ꯫ ꯂꯩꯆꯨꯜ ꯀꯔꯤꯅꯣ ꯃꯅꯨꯡ ꯑꯗꯨꯗ ꯀꯣꯏꯊꯤ ꯊꯤꯔꯤ꯫ ꯑꯩꯅ ꯉꯔꯥꯡ ꯄꯨꯔꯛꯈꯤꯕ ꯍꯤꯌꯥꯏꯒꯤ ꯐꯣꯟꯗꯨꯗꯤ? ꯎꯔꯦ, ꯑꯁꯣꯝꯒꯤ ꯃꯈꯥꯗ ꯇꯥꯔꯤꯕꯗꯣ꯫ ꯆꯦꯟꯁꯤꯜꯂꯒ ꯈꯨꯟꯒꯠꯂꯦ꯫ ꯑꯗꯨꯒ ꯌꯦꯡꯕꯗ ꯂꯣꯛ ꯊꯝꯗꯨꯅ ꯂꯩꯔꯝꯃꯦ꯫ ꯍꯥꯡꯅꯕ ꯍꯣꯠꯅꯩ, ꯑꯗꯨꯕꯨ ꯁꯣꯏꯕꯅ ꯃꯇꯝ ꯑꯥ ꯇꯥꯅ ꯁꯥꯡꯗꯣꯛꯈ꯭ꯔꯦ꯫ ꯅꯃꯥꯏꯃꯠ, ꯃꯁꯤꯒꯤ ꯐꯣꯟꯁꯤꯅ ꯍꯦꯛ ꯂꯣꯛ ꯍꯥꯡꯈꯤꯕ ꯃꯤꯀꯨꯞꯇ ꯅꯪꯒꯤ ꯑꯔꯣꯏꯕꯅꯤ ꯃꯝꯕ꯫ ꯉꯁꯥꯏꯗꯒꯤ ꯃꯈꯣꯏꯅ ꯂꯩꯔꯤꯕꯗꯣ ꯏꯆꯤꯛ ꯆꯤꯛꯏ ꯍꯥꯏꯕ ꯈꯪꯗꯦ꯫ ꯃꯈꯣꯜ ꯑꯃ ꯑꯗꯨꯝ ꯇꯥꯔꯤ꯫ ꯂꯩꯆꯨꯜ ꯊꯣꯏꯅ ꯈꯟꯖꯤꯜꯂꯨꯗꯦ, ꯑꯗꯨꯕꯨ ꯇꯨꯃꯤꯟꯅ ꯂꯩꯗꯨꯅ ꯁꯨꯝ ꯇꯥꯁꯤꯜꯂꯛꯏ꯫ ꯇꯥꯔꯤ, ꯏꯁꯤꯡꯅ ꯆꯦꯟꯕꯒꯤ ꯃꯈꯣꯜ ꯑꯣꯏꯗꯣꯔꯤꯕ꯭ꯔꯥ, ꯂꯣꯛꯀꯨꯝꯕꯒꯤ? ꯂꯩꯆꯨꯜ ꯃꯄꯥꯟꯗ ꯇꯞꯅ ꯊꯣꯛꯂꯛꯂꯒ ꯉꯥꯟꯕꯗ ꯑꯃꯨꯛꯇꯪ ꯍꯥꯎꯇꯅ ꯌꯦꯡꯂꯝꯂꯒ ꯃꯈꯣꯜ ꯑꯗꯨꯒꯤ ꯃꯅꯥꯛꯇ ꯆꯠꯈ꯭ꯔꯦ꯫ ꯉꯥꯟꯕꯁꯨ ꯎꯁꯤꯟꯅꯗ ꯁꯥꯔꯝꯕꯗꯨ ꯐꯨꯛ ꯍꯧꯒꯠꯂꯒ ꯅꯨꯄꯤ ꯃꯍꯥꯛꯀꯤ ꯃꯇꯨꯡꯗ ꯇꯥꯟꯅꯔꯛꯂꯦ ꯂꯣꯠꯅ꯫ ꯍꯩꯅꯤꯡꯕ ꯐꯥꯎꯗꯦ ꯃꯁꯥ ꯑꯗꯨ꯫ ꯇꯅꯨ ꯌꯥꯝꯅ ꯆꯣꯛꯊꯔꯦ ꯉꯁꯤꯗꯤ꯫ ꯃꯕꯨꯛꯇꯨꯁꯨ ꯌꯥꯝꯅ ꯅꯥꯔꯦ ꯂꯦꯡꯕꯗ꯫ ꯇꯅꯨ ꯉꯝꯗ ꯍꯧꯒꯠꯂꯒ ꯉꯥꯏꯍꯥꯛ ꯐꯃꯨꯡ ꯑꯗꯨꯗ ꯐꯝꯗꯨꯅ ꯂꯩ꯫ ꯑꯗꯨꯕꯨ ꯃꯤꯑꯣꯏꯕꯒꯤ ꯋꯥꯈꯜ ꯀꯔꯝ ꯀꯥꯎꯒꯅꯤ? ꯉꯔꯥꯡ ꯊꯣꯛꯈꯤꯕ ꯊꯧꯗꯣꯛ ꯂꯣꯏꯅ ꯃꯔꯤ ꯃꯔꯤ ꯅꯤꯡꯁꯤꯡꯂꯛꯂꯦ꯫ ꯑꯃꯨꯛ ꯅꯧꯅ ꯃꯤꯠꯂꯨ ꯑꯅꯤꯗꯣ ꯄꯤꯔꯥꯡ ꯅꯪꯍꯜꯂꯤ꯫ ꯑꯋꯥꯕꯇꯅ ꯂꯩꯇꯦꯡꯂꯤꯕ ꯃꯤꯑꯣꯏꯕꯒꯤ ꯄꯨꯟꯁꯤꯅꯤ꯫ ꯑꯋꯥꯕ ꯑꯗꯨ ꯂꯩꯔꯝꯕꯅ ꯈꯪꯕꯅꯤ ꯅꯨꯡꯉꯥꯏꯕ꯫ ꯃꯈꯣꯡ ꯑꯗꯨ ꯇꯞꯅ ꯃꯈꯥꯗ ꯊꯥꯡꯊꯔꯛꯂꯦ, ꯑꯗꯨꯒ ꯊꯣꯛꯀꯦ ꯇꯧꯔꯛꯄꯒ ꯀꯔꯤꯒꯨꯝꯕ ꯑꯃ ꯈꯜꯂꯛꯄꯒꯨꯝ ꯐꯤ ꯊꯝꯂꯤꯕꯁꯤꯡ ꯑꯗꯨꯗꯒꯤ ꯐꯤ ꯑꯃ ꯇꯞꯅ ꯂꯧꯔꯒ ꯏꯟꯁꯤꯜꯂꯤ꯫ ꯃꯥꯅꯤ, ꯃꯁꯥꯅ ꯃꯁꯥꯕꯨ ꯃꯧꯅꯤ ꯍꯥꯏꯗꯨꯅ ꯈꯜꯂꯔꯦ꯫ ꯉꯥꯟꯊꯣꯏ ꯃꯅꯥꯎꯅ ꯐꯤ ꯏꯟꯗꯨꯅ ꯊꯣꯛꯂꯛꯄ ꯑꯗꯨꯗ ꯆꯪꯁꯤꯜꯂꯛꯂꯒ ꯐꯤꯗꯣ ꯐꯠ ꯂꯧꯊꯣꯛꯏ, ꯑꯗꯨꯒ ꯊꯤꯅ ꯆꯩꯔꯛꯂꯦ꯫ "ꯀꯩꯅꯣ ꯅꯪꯅ ꯐꯤꯒ ꯏꯜꯂꯤꯁꯦ ꯍꯥ? ꯅꯁꯥꯅ ꯅꯁꯥꯕꯨ ꯃꯧꯅꯤ ꯇꯥꯛꯂꯤꯕ꯭ꯔꯣ? ꯅꯪꯁꯦ ꯂꯨꯍꯣꯡꯂꯕꯅꯤ ꯁꯤꯔꯥꯕ? ꯑꯉꯥꯡ ꯊꯨꯝꯃꯤꯀꯥꯛ, ꯂꯥꯏꯔꯤꯛꯇꯅꯦ ꯃꯥꯏ ꯑꯣꯟꯁꯤꯜꯂꯣ, ꯈꯪꯉꯕ? ꯉꯔꯥꯡ ꯊꯣꯛꯈꯤꯕ ꯊꯧꯗꯣꯛꯇꯣ ꯍꯟꯖꯤꯟ ꯍꯟꯖꯤꯟ ꯅꯤꯡꯁꯤꯡꯉꯣꯅ ꯅꯪꯉꯣꯟꯗ ꯍꯥꯏꯕ꯭ꯔꯣ?" ꯇꯅꯨ ꯇꯞꯅ ꯃꯆꯦꯗꯒꯤ ꯐꯤ ꯑꯗꯨ ꯂꯧꯔꯒ, "ꯑꯩ ꯃꯧꯅꯦ ꯆꯦ꯫ ꯀꯩꯅꯥ ꯀꯠꯄ ꯑꯁꯤꯁꯨ ꯂꯨꯍꯣꯡꯕ ꯃꯈꯜ ꯑꯃꯅꯤ꯫ ꯆꯦ ꯍꯣꯏꯅ ꯍꯥꯏꯕꯒꯤ ꯃꯇꯨꯡ ꯏꯟꯅ ꯑꯩ ꯃꯥꯒ ꯂꯩꯇꯦꯗꯅ꯫ ꯑꯗꯨꯕꯨ ꯃꯧ ꯑꯃ ꯑꯣꯏꯕꯒꯤ ꯑꯩꯒꯤ ꯍꯛ ꯑꯗꯨꯗꯤ ꯅꯣꯏꯅ ꯃꯨꯟꯕꯤꯒꯅꯨ꯫" "ꯕꯕꯥꯅ ꯎꯔꯒ ꯀꯩ ꯈꯟꯗꯣꯔꯤꯒꯦ? ꯂꯩꯀꯥꯏꯒꯤ ꯃꯤꯌꯥꯝꯁꯤꯅ ꯎꯔꯒ ꯆꯤꯡꯅꯔꯣꯏꯗ꯭ꯔꯣ? ꯄꯤꯔꯛꯑꯣꯁꯦ꯫" ꯇꯅꯨ ꯆꯦꯠꯅ ꯄꯥꯏ, ꯉꯥꯟꯊꯣꯏꯅ ꯂꯥꯛꯇꯅ ꯆꯤꯡꯂꯒ, "ꯅꯪꯒꯤ ꯀꯥꯗ ꯆꯪꯂꯒꯅꯦ ꯂꯥꯏꯔꯤꯛ ꯄꯥꯎ ꯁꯠ ꯁꯠꯂꯣ꯫" ꯇꯅꯨ ꯃꯆꯦꯕꯨ ꯋꯥꯔꯧꯅ ꯌꯦꯡꯂꯝꯂꯒ ꯃꯅꯨꯡꯗ ꯆꯪꯈ꯭ꯔꯦ꯫ ꯉꯥꯟꯊꯣꯏ ꯃꯆꯤꯟꯗ ꯁꯥꯎꯅ ꯁꯣꯜꯂꯤ꯫ "ꯑꯉꯥꯡ ꯃꯣꯏꯅꯒ ꯏꯔꯥꯡꯒ ꯇꯧꯔꯗꯅ ꯁꯤꯔꯨꯔꯒꯦ ꯍꯥꯏꯔꯤꯕ꯭ꯔꯥ ꯈꯪꯗꯦ ꯃꯤꯒꯤ ꯃꯌꯨꯝꯁꯤꯗ꯫" ꯃꯦꯝꯆꯥꯅ, "ꯑꯋꯥꯕ ꯑꯗꯣ ꯅꯪꯗꯤ ꯈꯪꯂꯝꯂꯣꯏꯅꯦ ꯏꯕꯦꯝꯃ꯫ ꯅꯅꯥꯎꯒꯤꯗꯃꯛ ꯂꯦꯞꯄ ꯉꯝꯗꯕ ꯅꯪꯅ ꯃꯤ ꯅꯨꯡꯁꯤꯕ ꯈꯪꯕ꯭ꯔꯣ?" ꯉꯥꯟꯊꯣꯏ ꯃꯃꯥꯗ ꯑꯃꯨꯛꯇꯪ ꯌꯦꯡꯂꯝꯂꯒ ꯃꯥꯁꯨ ꯆꯪꯈꯤ꯫ ꯁꯣꯝꯗ ꯂꯣꯌꯥꯇꯨꯝꯗ ꯐꯛꯂꯥꯡ ꯑꯗꯨꯗ ꯉꯥꯊꯔꯒ ꯂꯩꯔꯝꯕꯗꯣ ꯇꯞꯅ ꯃꯁꯥꯗꯨ ꯂꯦꯡꯂꯛꯂꯦ꯫ ꯃꯈꯨꯠꯇꯨꯗ ꯑꯃꯨꯛ ꯌꯦꯡꯂꯤ, ꯃꯆꯤꯟꯗꯁꯨ ꯇꯞꯅ ꯁꯣꯜꯂꯤ꯫ "ꯆꯨꯝꯂꯤꯕ꯭ꯔꯥ ꯑꯩꯅ ꯉꯔꯥꯡ ꯇꯧꯈꯤꯕ ꯊꯕꯛ ꯑꯗꯨꯕꯨ? ꯏꯈꯨꯠꯁꯤꯃꯛꯅ ꯅꯪꯒꯤ ꯉꯛꯁꯝꯗꯒꯤ꯫ ꯌꯥꯔꯦ, ꯑꯩ ꯄꯨꯝꯅꯃꯛꯀꯤ ꯋꯥꯈꯜ ꯀꯥꯎꯔꯒꯦ꯫" ꯋꯥꯁꯔꯨꯝꯗ ꯆꯪꯗꯨꯅ ꯏꯔꯨ ꯂꯨꯖꯊꯣꯛꯂꯒ ꯊꯣꯛꯂꯛꯂꯦ꯫ ꯀꯌꯥ ꯌꯥꯝꯅ ꯁꯥꯎꯅ, "ꯃꯥꯅ ꯑꯩꯕꯨ ꯇꯝꯊꯤꯅ ꯐꯨꯕ, ꯑꯗꯨꯒ ꯑꯩꯕꯨꯁꯨ ꯀꯅꯥꯅꯣ ꯍꯥꯏꯕ ꯈꯪꯈ꯭ꯔꯕ? ꯐꯔꯦ, ꯑꯩꯅ ꯃꯥꯕꯨꯗꯤ ꯂꯦꯝꯅ ꯊꯥꯔꯣꯏꯅ꯫ ꯂꯩꯆꯤꯜꯕꯨ ꯌꯥꯝꯅ ꯂꯥꯏꯅ ꯑꯩꯅ ꯈꯨꯗꯨꯝ ꯆꯟꯗꯨꯅ ꯃꯥꯕꯨ ꯂꯣꯏꯁꯤꯜꯂꯝꯗꯥꯏ ꯃꯤꯀꯨꯞꯇ ꯃꯥꯅ ꯑꯩꯕꯨ ꯌꯦꯠꯄꯒꯤ ꯗꯟꯗꯤꯗꯤ ꯁꯣꯏꯗꯅ ꯐꯪꯅꯤ꯫ ꯃꯃꯥ ꯍꯤꯡꯆꯥꯕꯤꯒꯤ ꯃꯆꯥ ꯍꯤꯡꯆꯥꯕꯤ꯫" ꯂꯩꯆꯤꯜ ꯁꯨꯝ ꯂꯥꯛꯄꯅ ꯎꯔꯦ, ꯂꯣꯛꯀꯤ ꯏꯁꯤꯡꯅ ꯃꯈꯣꯜ ꯊꯣꯛꯅ ꯆꯦꯜꯂꯤꯕ ꯑꯗꯣ꯫ ꯏꯁꯤꯡ ꯁꯦꯡꯗꯨꯅ ꯊꯧꯗꯨ ꯅꯨꯡꯁꯤꯡꯗꯨꯗ ꯌꯩꯕꯒ ꯏꯁꯤꯡ ꯃꯔꯤꯛ ꯃꯔꯤꯛ ꯄꯥꯏꯊꯣꯛꯂꯤꯕ, ꯄꯥꯏꯊꯣꯔꯛꯄ ꯏꯁꯤꯡꯒꯤ ꯃꯅꯤꯜꯅ ꯃꯁꯥꯗ ꯌꯩꯕꯗ ꯌꯥꯝꯅ ꯅꯨꯡꯉꯥꯏꯕ ꯑꯃ ꯄꯤꯕꯒꯨꯝ ꯐꯥꯎꯍꯜꯂꯤ꯫ ꯂꯩꯆꯤꯜ ꯏꯁꯤꯡꯗꯨꯒꯤ ꯃꯅꯥꯛꯇ ꯆꯪꯁꯤꯜꯂꯒ, "ꯏꯔꯨꯖꯅꯤꯡꯈ꯭ꯔꯦꯗ꯫ ꯁꯦꯠꯅꯕ ꯑꯇꯣꯞꯄ ꯐꯤꯔꯣꯜꯁꯨ ꯑꯃꯠꯇ ꯌꯥꯎꯗꯦ꯫ ꯀꯃꯥꯏ ꯇꯧꯅꯤ ꯑꯩꯕꯣ? ꯍꯥ, ꯃꯋꯥ ꯂꯧꯗꯦꯗ꯫" ꯍꯥꯏꯔꯒ ꯂꯣꯛꯀꯤ ꯏꯁꯤꯡꯗꯨꯗ ꯍꯦꯛꯇ ꯀꯨꯝꯊꯩ꯫ ꯑꯗꯨꯒ ꯁꯥꯟꯅꯕꯣꯏ ꯀꯩꯕꯣꯏ ꯃꯁꯥꯗꯨ ꯁꯦꯡꯗꯣꯛꯂꯤ꯫ ꯉꯥꯟꯕꯁꯨ ꯁꯨꯝ ꯂꯥꯛꯄꯅ ꯂꯩꯆꯤꯜꯅ ꯇꯧꯔꯝꯂꯤꯕꯗꯨ ꯎꯕꯗ, "ꯗꯁꯥꯅꯤꯍꯦ, ꯑꯩꯁꯨ ꯑꯊꯣꯛꯄ ꯇꯟꯖꯥ ꯑꯃꯗ꯫" ꯁ꯭ꯔꯣ ꯁ꯭ꯔꯣ ꯇꯧꯔꯛꯄꯗꯨꯗ ꯂꯩꯆꯤꯜꯁꯨ ꯐꯠ ꯌꯦꯡꯊꯣꯔꯛꯏ꯫ ꯉꯥꯟꯕꯅ ꯃꯥꯕꯨ ꯌꯦꯡꯂꯝꯕꯗꯩ ꯐꯠ ꯂꯩꯊꯣꯛꯈ꯭ꯔꯤꯕꯗꯨ ꯎꯔꯦ꯫ ꯂꯩꯆꯤꯜ ꯁꯥꯎꯅ ꯅꯨꯡ ꯃꯆꯥ ꯑꯃ ꯈꯨꯜꯂꯒ ꯊꯣꯝꯂꯛꯏ꯫ "ꯍꯨꯔꯥꯟꯕ! ꯀꯔꯤ ꯌꯦꯡꯂꯤꯅꯣ ꯅꯪ ꯑꯗꯨꯗ?" ꯉꯥꯟꯕ ꯌꯥꯝ ꯊꯨꯅ ꯑꯉꯝꯕ ꯑꯗꯨꯗ ꯒꯝ ꯒꯝ ꯀꯥꯈꯠꯈ꯭ꯔꯦ꯫ ꯂꯩꯆꯤꯜꯁꯨ ꯂꯣꯏꯁꯤꯜꯂꯒ ꯃꯥꯁꯨ ꯉꯥꯟꯕꯕꯨ ꯇꯥꯟꯅꯕꯣꯏ ꯊꯨꯅ ꯀꯥꯔꯛꯏ꯫ ꯉꯥꯟꯕ ꯂꯦꯞꯇꯨꯅ ꯂꯩꯔꯝꯕꯗꯨ ꯎꯕꯗ, "ꯃꯤꯊꯤꯕꯣꯡ, ꯃꯤꯅ ꯏꯔꯨꯖꯔꯤꯀꯥꯟ ꯍꯨꯔꯥꯜꯂꯒꯒ ꯌꯦꯡꯉꯗꯅ ꯑꯩ ꯌꯨꯝꯗ ꯊꯤꯜꯂꯨ ꯂꯥꯎ꯫ ꯌꯥꯝ ꯊꯨꯅꯅꯦ ꯊꯤꯜꯂꯨ ꯂꯥꯎ, ꯅꯠꯇ꯭ꯔꯗꯤ ꯅꯪ ꯀꯌꯥ ꯐꯔꯣꯏ꯫" ꯉꯥꯟꯕ ꯇꯞꯅ, "ꯅꯨꯃꯤꯠ 5ꯅꯤ ꯂꯩꯈꯤꯅꯤ, ꯑꯗꯨꯒ ꯊꯤꯟꯕꯤꯅꯤꯗ꯫" "ꯀꯩꯒꯤ ꯅꯨꯃꯤꯠ 5ꯅꯤꯅꯣ? ꯑꯩꯕꯨ ꯍꯧꯖꯤꯛꯃꯛ ꯑꯊꯨꯕꯤꯗ ꯊꯤꯜꯂꯨ꯫ ꯅꯪ ꯍꯥꯠꯇꯣꯛꯎꯔꯥ?" ꯉꯥꯟꯕ ꯅꯣꯛꯂꯒ, "ꯃꯐꯝꯁꯤꯗ ꯂꯩꯔꯤꯁꯦ ꯁꯨꯞꯅꯒꯤ ꯅꯪ ꯑꯩ꯫ ꯅꯨꯄꯤ ꯅꯪꯅ ꯌꯥꯝꯅ ꯍꯧꯔꯗꯤ ꯅꯨꯄꯥ ꯑꯩꯈꯣꯏꯒꯤ ꯄꯥꯡꯒꯜ ꯎꯠꯂꯛꯎꯔꯣ?" ꯂꯩꯆꯤꯜ ꯇꯨꯃꯤꯟꯅ ꯂꯩꯈ꯭ꯔꯦ꯫ ꯈꯜꯂꯛꯄꯗ ꯃꯥꯁꯨ ꯆꯨꯝꯃꯦ ꯍꯥꯏꯅ ꯃꯁꯥꯅ ꯌꯥꯈ꯭ꯔꯦ꯫ ꯃꯥꯅ ꯌꯥꯝꯅ ꯍꯧꯔꯨꯔꯁꯨ ꯅꯨꯄꯥ ꯃꯥꯅ ꯉꯝꯈꯤꯅꯤ ꯈꯜꯂꯛꯄꯅ ꯇꯨꯃꯤꯟꯅ ꯀꯥꯈꯠꯈ꯭ꯔꯦ꯫ ꯉꯥꯟꯕꯁꯨ ꯃꯥꯒꯤ ꯃꯇꯨꯡꯗ ꯏꯟꯅꯗꯨꯅ ꯀꯥꯔꯛꯂꯦ꯫ ꯂꯩꯆꯤꯜ ꯆꯠꯅ ꯆꯠꯅ ꯇꯞꯅ, "ꯆꯥꯛ ꯂꯥꯝꯃꯤ ꯍꯤꯡꯆꯥꯕ꯫" "ꯄꯤꯖꯔꯣꯏ, ꯀꯥꯡꯁꯤ ꯁꯤꯍꯜꯂꯒꯦ꯫" "ꯑꯗꯨꯅ ꯐꯒꯗꯕ ꯃꯥꯜꯂꯤ, ꯁꯤꯗꯣꯛꯑꯁꯤ꯫" "ꯑꯩꯗꯤ ꯏꯆꯥꯒ ꯃꯁꯛ ꯎꯈꯤꯗꯧꯕ ꯌꯥꯝ ꯋꯥꯠꯂꯤꯗ꯫" ꯂꯩꯆꯤꯜ ꯀꯩꯅꯣꯝ ꯁꯨꯝ ꯇꯧꯁꯤꯜꯂꯛꯄꯗꯨꯗ ꯋꯥ ꯃꯈꯥ ꯇꯥꯔꯛꯇ꯭ꯔꯦ꯫ ꯍꯤꯌꯥꯏ ꯃꯤ ꯊꯥꯗꯣꯛꯇꯨꯅ ꯉꯥꯟꯕ ꯍꯣꯏꯕ ꯑꯃꯨꯛ ꯊꯤꯔꯤ꯫ ꯃꯥꯅ ꯌꯥꯝꯅ ꯂꯩꯆꯤꯜꯕꯨ ꯅꯨꯡꯁꯤꯕꯒꯤ ꯅꯠꯇꯦ, ꯉꯥꯟꯕꯕꯨ ꯆꯩꯔꯥꯛ ꯄꯤꯅꯤꯡꯕꯒꯤꯅꯤ꯫ ꯂꯩꯆꯤꯜ ꯉꯥꯟꯕꯅ ꯀꯔꯤꯅꯣꯃ ꯐꯨꯠꯂꯤꯕꯗꯣ ꯂꯣꯏꯗ꯭ꯔꯤꯉꯩ ꯇꯨꯃꯤꯟꯅ ꯐꯣꯟ ꯑꯗꯨ ꯑꯃꯨꯛ ꯄꯥꯁꯋꯥꯔꯗꯇꯣ ꯄꯪꯃꯦꯠꯇ ꯃꯦꯠꯂꯤ꯫ ꯎꯄꯥꯏ ꯂꯩꯇꯦ, ꯈꯪꯗꯕꯅ꯫ ꯉꯥꯟꯕꯅ, "ꯁꯤ, ꯁꯤ ꯆꯥꯔꯣ꯫" "ꯀꯩꯅꯣ ꯁꯤꯕꯣ? ꯖꯥꯠ ꯖꯥꯠꯅꯤ꯫ ꯑꯩ ꯆꯥꯅꯤꯡꯗꯤꯌꯦ꯫ ꯑꯃꯨꯛ ꯁꯤꯗꯅ ꯑꯩꯒꯤ ꯂꯃꯟ ꯌꯥꯝ ꯋꯥꯠꯂꯤ꯫" "ꯅꯪꯉꯣꯟꯗ ꯂꯐꯨ ꯆꯥꯕꯁꯦ ꯀꯅꯥꯅ ꯁꯤꯅꯤꯒ ꯍꯥꯏꯒꯦ?" "ꯂꯐꯨꯗꯨ ꯅꯠꯇꯕ ꯂꯐꯨꯒꯤ ꯃꯆꯥ ꯂꯐꯣꯏꯗꯨ ꯄꯨꯔꯛꯄ ꯌꯥꯗ꯭ꯔꯣ?" ꯂꯩꯆꯤꯜꯒꯤ ꯈꯨꯍꯥꯏꯗꯨꯗ ꯉꯥꯟꯕ ꯅꯣꯛꯅꯤꯡꯂꯛꯇꯨꯅ ꯈꯖꯤꯛ ꯆꯤꯡꯂꯒ ꯅꯣꯛꯏ꯫ "ꯂꯐꯨꯒꯤ ꯃꯆꯥ ꯂꯐꯣꯏꯗꯣ ꯍꯣꯔꯦꯟ ꯍꯦꯛꯎꯔꯁꯦ꯫" ꯂꯩꯆꯤꯜ ꯇꯞꯅ, "ꯑꯗꯣ ꯑꯩꯈꯣꯏꯅ ꯂꯩꯔꯤꯁꯦ ꯀꯗꯥꯏꯗꯅꯣ ꯍꯥꯏꯕ?" "ꯈꯪꯂꯒ ꯅꯪ ꯆꯦꯟꯈꯤꯒꯦ ꯍꯥꯏꯔꯣ? ꯐꯔꯦꯁꯦ, ꯅꯨꯃꯤꯠ 3ꯅꯤꯗꯤ ꯂꯩꯕ ꯇꯥꯔꯦ, 5ꯅꯤꯗꯣ ꯇꯣꯛꯑꯁꯦ꯫" ꯂꯩꯆꯤꯜ ꯅꯣꯛꯁꯤꯟꯅꯩ꯫ "ꯍꯥꯎꯇꯦ, ꯁꯤꯕꯨ ꯀꯩꯅꯣ? ꯊꯨꯝꯁꯨ ꯌꯥꯎꯗꯦ꯫ ꯁꯨꯃꯥꯏꯅ ꯇꯧꯗꯣꯏ ꯑꯣꯏꯔꯗꯤ ꯑꯩꯕꯨ ꯊꯤꯜꯂꯣ꯫ ꯀꯥꯡꯁꯣꯏ ꯐꯥꯎꯕ ꯆꯥꯗꯕ ꯑꯩꯅ ꯀꯩꯅꯣ ꯑꯩꯅ ꯍꯧꯖꯤꯛ ꯆꯥꯏꯁꯤꯕꯣ?" "ꯂꯣꯛꯇꯒꯤ ꯉꯥ ꯐꯥꯔꯨꯁꯤꯔꯥ?" "ꯇꯥꯔꯖꯥꯟꯂꯣ? ꯑꯍꯣ ꯃꯥꯏ ꯇꯥꯔꯖꯥꯟ, ꯎꯗ ꯋꯥꯗ ꯐꯟ ꯐꯟ ꯑꯝꯇ ꯆꯣꯡꯕꯤꯌꯣ꯫ ꯁꯨꯡꯅꯨꯡ ꯍꯦꯛ ꯅꯨꯡꯁꯤꯗꯦ꯫" ꯉꯥꯟꯕ ꯀꯔꯤꯒꯨꯝꯕ ꯑꯃ ꯅꯤꯡꯁꯤꯡꯂꯛꯄꯒꯨꯝ, "ꯑꯥꯏ, ꯑꯩꯗꯤ ꯒꯨꯂꯤ ꯄꯨꯔꯛꯇ꯭ꯔꯦ꯫" ꯂꯩꯁꯨ ꯃꯨꯟꯅ ꯌꯦꯡꯂꯛꯏ꯫ "ꯅꯪ ꯒꯨꯂꯤꯒ ꯆꯥꯔꯕꯣ?" "ꯎꯝ, ꯆꯥꯔꯦ꯫" "ꯐꯥꯒꯤ ꯇꯧꯅꯤ, ꯀꯩ ꯒꯨꯂꯤꯅꯣ?" "ꯀꯣꯛ ꯆꯥꯛꯄꯒꯤ ꯒꯨꯂꯤꯅꯤꯗ꯫" ꯍꯥꯏꯖꯤꯜꯂꯦ, ꯃꯍꯥꯛꯅ ꯂꯣꯠꯄ ꯄꯥꯝꯕ ꯃꯤꯅꯤꯅ꯫ ꯂꯣꯠꯄ ꯑꯗꯨꯅꯁꯨ ꯃꯥꯕꯨ ꯑꯁꯨꯛ ꯑꯋꯥꯕ ꯇꯥꯔꯛꯄꯅꯤ꯫ ꯇꯅꯨ ꯂꯥꯏꯔꯤꯛ ꯄꯥꯔꯕꯁꯨ ꯆꯪꯗꯦ꯫ ꯀꯔꯝꯅꯗꯤ ꯆꯪꯒꯅꯤ? ꯑꯁꯨꯛ ꯋꯥꯔꯕ ꯋꯥꯈꯜ ꯑꯗꯨꯗ ꯅꯤꯡꯉꯝꯗꯕꯁꯨ ꯐꯥꯎꯔꯛꯏ꯫ ꯅꯨꯡꯁꯤ ꯃꯈꯥꯗ ꯆꯠꯂꯝꯒꯗꯕꯅꯤ ꯍꯥꯏꯅ ꯈꯜꯂꯛꯂꯦ꯫ ꯂꯥꯏꯔꯤꯛꯀꯤ ꯂꯩꯃꯥꯏꯗꯨꯗ ꯃꯄꯤꯗꯣ ꯇꯞ ꯇꯞ ꯇꯥꯔꯛꯏ꯫ ꯄꯥꯕ ꯉꯝꯗ ꯈꯨꯝꯖꯤꯜꯂꯝꯂꯒ ꯃꯥ ꯃꯄꯥꯟꯗ ꯉꯥꯏꯍꯥꯛ ꯄꯣꯊꯥꯅꯕ ꯊꯣꯛꯂꯛꯂꯦ꯫ ꯑꯗꯨꯁꯨ ꯃꯈꯨꯠꯇ ꯐꯤ ꯃꯆꯥ ꯑꯃꯗꯤ ꯄꯥꯏꯔꯛꯏ꯫ "ꯆꯦ, ꯅꯪ ꯀꯗꯥꯏꯗ ꯂꯩꯒꯦ? ꯅꯪꯒꯤꯗꯃꯛꯇ ꯑꯩꯈꯣꯏꯒꯤ ꯏꯃꯨꯡꯅ ꯑꯃꯠꯇ ꯋꯥꯗ꯭ꯔꯤꯁꯦ ꯀꯩꯒꯤꯅꯣ? ꯑꯗꯨꯕꯨ ꯑꯩꯗꯤ ꯋꯥꯏꯌꯦ ꯆꯦ꯫ ꯆꯦ ꯅꯠꯇꯅ ꯑꯩꯒꯤ ꯑꯋꯥꯕ ꯇꯝꯐꯝꯁꯨ ꯀꯅꯥꯝꯇ ꯂꯩꯇꯦ꯫ ꯆꯦ ꯈꯛꯇꯅ ꯈꯪꯕꯤ ꯑꯩꯒꯤ ꯑꯋꯥꯕꯗꯤ꯫ ꯃꯈꯣꯏꯅꯗꯤ ꯑꯩꯒꯤ ꯑꯋꯥꯕꯕꯨ ꯑꯃꯠꯇ ꯎꯕꯤꯗꯤꯌꯦ ꯆꯦ꯫" ꯂꯝꯕꯤꯗ ꯁꯨꯝ ꯊꯣꯛꯂꯛꯄꯗ ꯍꯤꯌꯥꯏꯅ ꯒꯥꯔꯤ ꯊꯧꯈꯤꯕꯗꯨ ꯎꯕꯗ ꯌꯥꯝꯅ ꯉꯛꯅ ꯌꯦꯡꯂꯤ ꯇꯅꯨ꯫ "ꯗꯥ ꯍꯤꯌꯥꯏꯅ ꯁꯤꯗ ꯂꯩꯔꯗꯤ ꯆꯦꯗꯤ, ꯃꯥꯗꯤ ꯀꯅꯥꯒ?" ꯌꯥꯝ ꯄꯥꯈꯠꯅ ꯃꯌꯨꯝꯂꯣꯝꯗ ꯑꯃꯨꯛ ꯆꯦꯟꯁꯤꯜꯂꯛꯂꯦ꯫ "ꯆꯦꯆꯧ! ꯆꯦꯆꯧ!" ꯉꯥꯟꯊꯣꯏꯅ, "ꯀꯩꯗꯧꯔꯦ?" "ꯆꯦꯆꯧ, ꯗꯥ ꯍꯤꯌꯥꯏꯗꯤ ꯃꯌꯨꯝꯗ ꯂꯩꯌꯦ꯫ ꯑꯗꯨꯗꯤ ꯆꯦꯗꯤ ꯀꯅꯥꯒ ꯆꯠꯂꯤꯕ? ꯀꯗꯥꯏꯗ ꯂꯩꯔꯤꯕ?" "ꯍꯥ? ꯀꯩꯅꯣ ꯅꯪꯅ ꯍꯥꯏꯔꯤꯁꯦ? ꯂꯥꯛꯑꯣ, ꯆꯦꯆꯧꯒ ꯆꯠꯂꯨꯁꯦ, ꯃꯌꯨꯝꯗ ꯂꯩꯕ꯭ꯔꯥ ꯌꯦꯡꯉꯨꯁꯦ꯫" ꯃꯈꯣꯏ ꯑꯅꯤ ꯂꯥꯛꯂꯦ ꯍꯤꯌꯥꯏꯍꯣꯏ ꯇꯝꯅ꯫ ꯌꯧꯔꯗꯨꯅ ꯆꯪꯂꯛꯏ ꯉꯥꯟꯊꯣꯏꯅ꯫ "ꯅꯦ ꯇꯣꯝꯕꯤ, ꯍꯤꯌꯥꯏꯗꯤ?" ꯇꯣꯝꯕꯤꯅ, "ꯀꯔꯤ ꯂꯩꯔꯦ?" "ꯗꯥ ꯍꯤꯌꯥꯏ ꯂꯩꯈꯤ ꯍꯥꯏꯔꯤꯁꯤꯕꯨ ꯀꯩꯅꯣ? ꯑꯝꯇ ꯀꯧꯊꯣꯛꯄꯤꯔꯛꯑꯣ꯫" "ꯀꯩꯅꯣ ꯏꯕꯦꯝꯃ, ꯃꯥꯗꯤ ꯂꯩꯆꯤꯜꯒ ꯆꯠꯈ꯭ꯔꯤꯕꯗꯨꯗꯤ ꯍꯧꯖꯤꯛ ꯐꯥꯎꯕ ꯂꯥꯛꯇ꯭ꯔꯤꯅꯦ꯫" ꯉꯥꯟꯊꯣꯏ ꯇꯅꯨꯗ ꯌꯦꯡꯂꯛꯏ꯫ ꯇꯅꯨꯅ, "ꯅꯦ ꯇꯣꯝꯕꯤ, ꯑꯩꯅ ꯍꯧꯖꯤꯛꯇ ꯎꯍꯧꯋꯦ꯫ ꯗꯥ ꯍꯤꯌꯥꯏꯗꯤ ꯁꯤꯗ ꯆꯪꯈꯤꯕꯅꯦ꯫ ꯑꯩ ꯏꯃꯤꯠꯃꯛꯅ ꯎꯍꯧꯔꯤꯅꯦ꯫" "ꯍꯥꯏ, ꯑꯉꯥꯡ, ꯅꯪ ꯀꯔꯤ ꯈꯪꯒꯦ?" ꯉꯥꯟꯊꯣꯏ ꯇꯞꯅ, "ꯏꯅꯦ, ꯌꯥꯔꯦ ꯑꯗꯨꯗꯤ, ꯂꯥꯛꯑꯣ ꯇꯣꯟ꯫" ꯇꯅꯨꯕꯨ ꯆꯤꯡꯂꯒ ꯂꯥꯛꯂꯦ꯫ ꯉꯥꯟꯊꯣꯏꯅ ꯆꯩꯔꯦ, "ꯅꯃꯤꯠꯇꯣ ꯁꯦꯔꯥꯟ ꯇꯨꯔꯥꯟ ꯄꯪꯎꯗ ꯎꯔꯦ꯫ ꯑꯩꯅ ꯋꯥꯈꯜꯗꯣ ꯈꯟꯖꯤꯜꯂꯨꯔꯅꯨ ꯍꯥꯏꯕ ꯅꯠꯇ꯭ꯔꯣ? ꯅꯪꯕꯨ ꯅꯨꯡꯁꯤꯗꯕꯗꯒꯤ ꯍꯥꯏꯕ ꯅꯠꯇꯤꯌꯦ, ꯁꯣꯏꯍꯟꯅꯤꯡꯗꯕꯗꯒꯤ ꯍꯥꯏꯕꯅꯤ꯫" ꯇꯅꯨ ꯇꯞꯅ ꯑꯗꯨꯝ ꯈꯨꯝꯂꯛꯏ, "ꯆꯤꯟꯗꯗꯤ ꯂꯥꯏ, ꯋꯥꯈꯜꯗꯁꯨ ꯈꯜꯂꯤ ꯀꯥꯎꯔꯒꯦꯅ꯫ ꯑꯗꯨꯕꯨ ꯀꯔꯤ ꯎꯄꯥꯏ ꯂꯩ ꯆꯦ? ꯊꯃꯣꯏ ꯃꯥꯅ ꯇꯛꯁꯤꯜꯂꯛꯂꯕꯗꯤ?" ꯉꯥꯟꯊꯣꯏ ꯆꯩꯔꯛꯏ, "ꯊꯃꯣꯏ, ꯊꯃꯣꯏ, ꯅꯪ ꯅꯨꯡꯁꯤꯕ ꯀꯌꯥꯝ ꯈꯪꯕ ꯃꯤꯅꯣ? ꯑꯗꯨꯗꯤ ꯀꯩꯅꯣ ꯅꯨꯡꯁꯤꯕ ꯍꯥꯏꯔꯤꯁꯦ, ꯍꯥ?" ꯇꯅꯨ ꯇꯞꯅ, "ꯊꯃꯣꯏ ꯑꯃꯅ ꯊꯃꯣꯏ ꯑꯃꯗꯨꯕꯨ ꯃꯁꯛ ꯈꯪꯗꯨꯅ, ꯏꯟꯁꯤꯜꯂꯨꯕꯁꯨ ꯇꯧꯗ, ꯃꯊꯟꯇ ꯃꯥꯒ ꯂꯣꯏꯅꯔꯤꯉꯩ ꯅꯨꯡꯉꯥꯏꯕ, ꯍꯔꯥꯎꯕ, ꯄꯦꯟꯖꯕ, ꯃꯥꯒꯤ ꯈꯣꯟꯖꯦꯜ ꯇꯥꯗ꯭ꯔꯒꯅ ꯂꯩꯕ ꯉꯝꯗꯕ, ꯃꯥꯅ ꯍꯥꯏꯔꯛꯄ ꯈꯨꯗꯤꯡ ꯌꯥꯅꯤꯡꯕ, ꯃꯥꯒꯤꯗꯃꯛꯇ ꯊꯋꯥꯏ ꯐꯥꯎꯕ ꯊꯥꯕ ꯀꯤꯔꯛꯇ꯭ꯔꯕ ꯇꯥꯡꯀꯛ ꯑꯗꯨꯕꯨꯅꯤ ꯆꯦ ꯅꯨꯡꯁꯤꯕ ꯍꯥꯏꯔꯤꯕꯁꯦ꯫" ꯉꯥꯟꯊꯣꯏ ꯇꯨꯃꯤꯟꯅ ꯂꯩꯈ꯭ꯔꯦ꯫ ꯇꯅꯨꯁꯨ ꯑꯗꯨꯝ ꯇꯨꯃꯤꯟꯅ ꯂꯩꯔꯦ꯫ ꯇꯣꯝꯕꯤꯅ ꯁꯣꯝꯗ, "ꯀꯩꯅꯣ, ꯅꯪꯅ ꯅꯪ ꯂꯩ ꯍꯥꯏꯕ ꯂꯣꯠꯂꯨ ꯍꯥꯏꯔꯤꯁꯤꯕꯣ?" "ꯃꯔꯝ ꯂꯩ ꯏꯃꯥ, ꯃꯔꯝ ꯂꯩ꯫" "ꯑꯗꯨꯅꯤꯅꯦ, ꯀꯔꯤ ꯃꯔꯝꯅꯣꯕ ꯑꯩꯅ ꯍꯥꯏꯕꯗꯤ?" "ꯏꯃꯥꯅ ꯈꯪꯉꯣꯏ꯫" "ꯑꯗꯨꯗꯤ ꯁꯤꯅ ꯀꯔꯤ? ꯅꯪꯒꯤ ꯀꯥꯗꯒꯤ ꯐꯪꯂꯤꯕꯅꯦ꯫" ꯍꯤꯌꯥꯏ ꯐꯣꯇꯣ ꯑꯗꯨ ꯌꯦꯡꯉꯤ꯫ ꯃꯥꯅꯤ, ꯅꯨꯄꯤ ꯀꯌꯥꯒ ꯂꯣꯏꯅꯗꯨꯅ ꯂꯩꯕꯒꯤ ꯐꯣꯇꯣꯅꯤ꯫ ꯍꯤꯌꯥꯏ ꯇꯞꯅ, "ꯁꯤꯗꯤ, ꯏꯃꯥ, ꯁꯨꯝ ꯐꯣꯇꯣ ꯀꯥꯞꯄꯒꯤ ꯋꯥꯅꯤ꯫" "ꯅꯠꯇ ꯅꯠꯇꯕꯒ ꯇꯧꯔꯝꯂꯗꯤꯅꯦ, ꯅꯪ ꯏꯆꯥꯅꯤ ꯍꯥꯏꯕ ꯀꯥꯎꯅꯤꯀꯣ꯫" ꯍꯤꯌꯥꯏ ꯃꯥꯒꯤ ꯐꯣꯟꯗꯨ ꯇꯥꯍꯧꯔꯦꯅ ꯑꯗꯨꯃꯛ ꯈꯟꯈ꯭ꯔꯦ꯫ ꯂꯩꯆꯦꯜ ꯀꯟꯅ ꯏꯁꯧ ꯂꯥꯡꯂꯤ꯫ "ꯂꯐꯨ ꯑꯐꯨꯠꯄ ꯈꯔ ꯄꯤꯖꯔꯒ ꯑꯌꯨꯛꯁꯤꯃ ꯄꯨꯂꯞ ꯍꯦꯛ ꯂꯦꯜꯍꯜꯂꯦ ꯍꯥꯏꯕ꯫ ꯇꯔꯖꯥꯟ, ꯆꯥꯛ ꯂꯥꯝꯃꯦ!" ꯉꯥꯟꯕ ꯇꯞꯅ ꯍꯧꯒꯠꯂꯒ, "ꯂꯥꯛꯑꯣ ꯑꯗꯨꯗꯤ, ꯂꯐꯣꯏ ꯀꯩꯀꯥ ꯄꯥꯟꯕ꯭ꯔꯥ ꯌꯦꯡꯉꯨꯁꯦ꯫" "ꯅꯨꯡꯁꯥꯁꯤꯅ ꯌꯛ ꯂꯥꯎꯔꯀꯥꯟꯁꯤꯗ ꯅꯨꯡꯁꯥꯒꯅꯦ ꯑꯃꯨꯛ ꯊꯣꯛꯂꯛꯇꯅꯀꯣ꯫" "ꯅꯪꯒꯤꯗꯃꯛꯇꯗꯤ ꯂꯥꯏꯔꯦꯟ ꯐꯥꯎꯕ ꯍꯥꯠꯄ ꯉꯝꯅꯤꯗ꯫" "ꯏꯁ, ꯑꯩꯒꯤꯗꯃꯛꯇ ꯃꯥꯅ ꯀꯔꯤ ꯀꯔꯤ ꯇꯧꯈ꯭ꯔꯗꯅ?" ꯑꯅꯤꯗꯣ ꯁꯨꯝ ꯂꯥꯛꯄꯅ, "ꯇꯔꯖꯥꯟ, ꯇꯔꯖꯥꯟ, ꯑꯩ ꯅꯥꯟꯊꯨꯗꯣꯔꯦ꯫" "ꯑꯩ, ꯐꯖꯅ ꯆꯠꯂꯨ꯫ ꯂꯣꯛꯁꯦ ꯌꯥꯝ ꯂꯨꯏꯀꯣ꯫ ꯁꯤꯗꯒ ꯇꯥꯔꯗꯤ ꯍꯤꯡꯕꯒꯤ ꯋꯥ ꯂꯩꯇꯦꯍꯦ, ꯅꯁꯥꯅ ꯈꯪꯉꯨ꯫" "ꯇꯔꯖꯥꯟ, ꯑꯩ ꯀꯤ ꯍꯥꯏꯕ, ꯑꯁꯣꯝꯗꯤ ꯆꯠꯁꯦ, ꯁꯤꯗꯤ ꯌꯥꯝ ꯉꯝꯃꯦꯕ꯫" "ꯅꯪꯁꯤꯗꯤꯕ, ꯇꯔꯖꯥꯟ ꯑꯃꯨꯛ ꯀꯧꯅꯤ, ꯍꯤꯡꯆꯥꯕ ꯑꯃꯨꯛ ꯀꯧꯅꯤ, ꯃꯝꯕ ꯑꯃꯨꯛ ꯀꯧꯅꯤ, ꯑꯣꯛꯇꯕ ꯑꯃꯨꯛ꯫ "ꯍꯣ, ꯃꯇꯥꯡ ꯃꯇꯥꯡꯅꯅꯦ꯫ ꯅꯪ ꯖꯪꯒꯜ ꯑꯁꯤꯗ ꯂꯩꯔꯕꯅꯤꯅ ꯇꯔꯖꯥꯟ ꯀꯧ ꯇꯥꯕ꯫" "ꯑꯗꯨꯗꯤ ꯃꯇꯥꯡꯅ ꯃꯣꯏ ꯃꯄꯥ ꯀꯧꯕꯁꯨ ꯇꯥꯕ ꯐꯪꯗꯣꯔꯤꯅꯦ꯫" "ꯀꯥꯔꯟ ꯃꯆꯦꯠ ꯑꯃ ꯄꯛꯍꯧꯗ꯭ꯔꯗꯤ ꯌꯥꯗꯕ꯭ꯔꯥ ꯅꯪ? ꯍꯧꯖꯤꯛ ꯂꯣꯛꯁꯤꯗ ꯏꯟꯊꯔꯒ ꯍꯥꯠꯂꯗꯤ ꯅꯪ꯫" ꯉꯥꯟꯕ ꯅꯣꯛꯂꯒ ꯑꯗꯨꯃꯛ ꯆꯠꯂꯤ꯫ ꯂꯩꯆꯦꯜ ꯅꯥꯀꯟ ꯅꯥꯀꯟꯗ ꯌꯦꯡꯗꯨꯅ ꯆꯠꯂꯤ꯫ ꯂꯐꯨ ꯍꯧꯕ ꯃꯐꯝ ꯑꯗꯨ ꯌꯧꯔꯛꯄꯒ ꯈꯔ ꯆꯪꯗꯨꯅ ꯌꯦꯡꯂꯤ꯫ ꯎꯔꯦ, ꯂꯐꯣꯏꯅ ꯃꯔꯥꯡ ꯀꯥꯏꯅ ꯄꯥꯜꯂꯤꯕꯗꯣ꯫ ꯂꯩꯆꯦꯜꯅ, "ꯑꯣ ꯃꯥꯏ ꯇꯥꯔꯖꯥꯟ, ꯑꯍꯨꯝ ꯃꯔꯤ ꯊꯥꯡꯉꯣ꯫ ꯋꯥ, ꯁꯤꯗꯤ ꯆꯥꯎꯏ ꯍꯥ!" ꯍꯥꯏꯔꯒ ꯆꯣꯡꯁꯤꯜꯂꯤ, ꯑꯗꯨꯒ ꯍꯦꯛꯀꯦ ꯇꯧꯕꯒ ꯂꯥꯎꯗꯨꯅ ꯆꯦꯟꯊꯣꯔꯛꯏ꯫ "ꯇꯥꯔꯖꯥꯟ, ꯑꯩꯕꯨ ꯀꯜꯂꯣ! ꯑꯁꯤꯗ ꯅꯥꯒꯤꯟ ꯑꯃ ꯗꯥꯟꯁ ꯇꯧꯔꯛꯑꯦꯕ!" ꯉꯥꯟꯕ ꯁꯤꯗ ꯁꯤꯗ ꯅꯣꯛꯂꯒ, "ꯅꯪꯁꯦ ꯑꯃꯨꯛꯁꯨ ꯏꯆꯝ ꯆꯝꯖꯕ ꯃꯥꯜꯂꯤ, ꯑꯃꯨꯛꯅ ꯃꯍꯨ ꯄꯨꯕꯤ ꯈꯔꯧ꯫" ꯂꯩꯆꯦꯜ ꯉꯥꯟꯕꯗ ꯌꯦꯡꯂꯒ, "ꯑꯣꯏꯔꯤꯕꯨꯗꯤ ꯈꯔꯧ꯫" ꯑꯅꯤꯗꯨ ꯃꯔꯩ ꯌꯦꯠꯅ ꯌꯦꯠꯅ ꯍꯦꯛꯂꯒ ꯑꯃꯨꯛ ꯄꯨꯈꯠꯂꯛꯂꯦ꯫ ꯂꯩꯆꯦꯜꯅ, "ꯇꯥꯔꯖꯥꯟ, ꯏꯁꯩ ꯑꯃ ꯑꯗꯨꯝ ꯁꯛꯅꯤꯡꯂꯛꯏꯗ ꯁꯤꯗꯤ꯫" "ꯀꯩ ꯏꯁꯩꯅꯣ ꯍꯥꯏꯁꯦ?" "ꯈꯪꯗꯦ꯫" ꯂꯩꯆꯦꯜ ꯃꯍꯥꯛ ꯉꯥꯟꯕꯒ ꯂꯩꯔꯒ ꯅꯨꯡꯉꯥꯏꯕ ꯈꯖꯤꯛ ꯐꯥꯎꯏ꯫ ꯍꯤꯌꯥꯏꯕꯨ ꯐꯅ ꯅꯨꯡꯁꯤ ꯍꯥꯏꯔꯕꯁꯨ ꯃꯥꯅ ꯐꯥꯎꯔꯤꯕ ꯅꯨꯡꯉꯥꯏꯕ ꯑꯁꯤ ꯍꯤꯌꯥꯏꯒ ꯂꯩꯃꯤꯟꯅꯕ ꯃꯤꯀꯨꯞꯇ ꯃꯥ ꯐꯥꯎꯗꯦ꯫ ꯅꯠꯇ꯭ꯔꯒ ꯉꯥꯟꯕ ꯃꯍꯥꯛꯀꯤ ꯃꯃꯤ ꯄꯤꯛꯇꯛꯅ ꯇꯥꯕ ꯍꯧꯔꯛꯂꯕ꯭ꯔꯥ? ꯃꯈꯣꯏꯅ ꯂꯩꯔꯤꯕ ꯃꯐꯝ ꯑꯗꯨ ꯌꯧꯔꯛꯄꯒ ꯂꯩꯆꯦꯜ ꯃꯩ ꯍꯧꯐꯝꯗꯨꯗ ꯐꯝꯂꯒ ꯂꯩꯈ꯭ꯔꯦ꯫ ꯉꯥꯟꯕꯅ, "ꯅꯨꯡꯁꯥ ꯑꯁꯤꯗꯕ ꯃꯅꯨꯡꯗ ꯂꯩꯔꯨꯁꯦ꯫" "ꯕꯤꯠ ꯂꯩꯇꯦꯕ, ꯀꯩꯅꯣꯝ ꯇꯧꯁꯦ꯫" "ꯂꯨꯍꯣꯡꯕꯤ ꯁꯥꯟꯅꯁꯤꯔꯣ?" "ꯅꯃꯥꯏꯗꯨꯗꯅꯦ ꯇꯤꯟꯁꯦ ꯆꯕꯨꯟ ꯑꯃ ꯁꯤꯠꯆꯤꯜꯂꯛꯀꯅꯤ, ꯌꯥꯝ ꯍꯧꯔꯛꯀꯅꯨ꯫" "ꯑꯗꯨꯗꯤ ꯀꯩ ꯁꯥꯟꯅꯁꯦ ꯍꯥꯏꯅꯣꯕ?" "ꯇ꯭ꯔꯨꯠ ꯑꯣꯔ ꯗꯤꯌꯔ?" "ꯅꯪ ꯍꯥꯏꯗꯣꯛꯄ ꯌꯥꯗꯕ ꯃꯌꯥꯝ ꯑꯃ ꯍꯥꯏꯗꯣꯛꯆꯅꯤ, ꯅꯠꯇ꯭ꯔꯒ ꯊꯕꯛ ꯃꯌꯥꯝ ꯑꯃ ꯇꯧꯖꯅꯤ꯫" "ꯌꯦꯡꯅ ꯇꯥꯔꯦ꯫ ꯕꯣꯇꯜꯗꯤ ꯂꯩꯇꯦ, ꯀꯃꯥꯏꯅ ꯇꯧꯅꯤ? ꯔꯣꯛ ꯄꯦꯄꯔ ꯁꯤꯖꯔꯗ ꯇꯧꯁꯦ꯫" ꯑꯅꯤꯗꯣ ꯇꯤꯟꯂꯦꯟꯕ ꯑꯣꯏꯅ ꯁꯥꯟꯅꯔꯦ꯫ "ꯇꯥꯔꯖꯥꯟ, ꯅꯪ ꯗꯤꯌꯔ ꯈꯟꯗꯣꯏꯔꯣ, ꯇ꯭ꯔꯨꯠ ꯈꯟꯗꯣꯏꯔꯣ?" "ꯇ꯭ꯔꯨꯠ꯫" "ꯑꯗꯨꯗꯤ ꯅꯪꯒꯤ ꯐꯥꯔꯁ ꯂꯞꯁꯦ ꯀꯅꯥꯅꯣ?" "ꯆꯤꯟ ꯊꯤꯅꯗꯕꯤ꯫" "ꯅꯣꯏ ꯅꯆꯦ꯫" "ꯍꯥ? ꯀꯃꯥꯏꯅ? ꯀꯔꯝ ꯀꯥꯟꯗ?" ꯉꯥꯟꯕ ꯇꯟꯖꯥ ꯆꯥꯔꯦ ꯈꯜꯂꯤꯉꯩ ꯉꯥꯟꯊꯣꯏꯒꯤ ꯐꯠꯇꯕ ꯃꯌꯥꯝ ꯑꯃ ꯍꯥꯏꯍꯧꯔꯒꯦ ꯈꯜꯂꯛꯂꯦ꯫ "ꯋꯥꯍꯪ ꯑꯅꯤ ꯁꯨꯕꯗꯤ ꯌꯥꯗꯦ꯫ ꯍꯣꯔꯦꯟ ꯅꯨꯃꯤꯗꯥꯡ ꯂꯤꯕꯤꯔꯒꯦ ꯁꯤꯗꯤ꯫" "ꯍꯣꯏ꯫" ꯂꯩꯆꯤꯜꯒꯤ ꯄꯥꯂꯤ ꯑꯃꯨꯛ ꯂꯥꯛꯂꯔꯦ꯫ "ꯇ꯭ꯔꯨꯠ꯫" "ꯅꯪꯒꯤ ꯐꯥꯔꯁ ꯂꯚ ꯀꯅꯥꯅꯣ ꯍꯥꯏꯕꯗꯨꯗꯤ ꯍꯪꯉꯔꯣꯏ, ꯈꯪꯉꯦ ꯑꯗꯨꯗꯤ꯫ ꯑꯗꯨꯅ ꯅꯪꯒꯤ ꯐꯥꯔꯁ ꯑꯦꯅꯤꯃꯤ ꯀꯅꯥꯅꯣ?" "ꯅꯪ, ꯅꯣꯏ ꯐꯦꯃꯤꯂꯤ꯫" "ꯑꯦ, ꯀꯩꯒꯤ?" "Only one question." ꯁꯣꯝꯗꯅ ꯂꯣꯌꯨꯝꯕ ꯃꯥꯒꯤ ꯅꯨꯄꯤ ꯑꯇꯣꯝꯕꯤꯒ ꯈꯠꯅꯔꯤ꯫ "ꯀꯩꯅꯣ, ꯏꯆꯥꯅꯨꯄꯤ ꯃꯥꯡꯈ꯭ꯔꯦ ꯍꯥꯏꯔꯤꯁꯤꯕꯣ? ꯀꯗꯥꯏꯗ ꯂꯩꯒꯦ ꯍꯥꯏꯔꯛꯑꯣ꯫" ꯂꯣꯌꯨꯝꯕꯅ, "ꯅꯪ ꯅꯣꯡꯃ ꯅꯣꯡꯃꯒꯤ ꯁꯥꯊꯤꯔꯛꯂꯦ꯫ ꯅꯆꯥ ꯅꯨꯡꯁꯤꯕ ꯈꯪꯗꯕ꯭ꯔꯣ ꯅꯪꯕꯣ? ꯑꯗꯨꯗꯤ ꯑꯩꯗꯤ ꯀꯔꯝꯅ ꯅꯨꯡꯁꯤꯔꯝꯅꯤ?" ꯅꯨꯄꯤꯗꯣ ꯃꯃꯥꯏꯗꯣ ꯍꯥꯡꯗꯣꯔꯛꯑꯦ꯫ "ꯑꯩꯒꯤ ꯐꯖꯕ ꯃꯥꯡꯕꯁꯤꯅ ꯃꯔꯝ ꯑꯣꯏꯔꯒ ꯑꯩ ꯏꯆꯥ ꯅꯨꯡꯁꯤꯕ ꯈꯪꯗ꯭ꯔꯦ꯫" ꯃꯥꯅꯤ ꯅꯨꯄꯤꯗꯣ, ꯂꯩꯆꯤꯜꯒꯤ ꯑꯄꯣꯛꯄꯤ ꯄꯨꯔꯅꯤꯃꯥ꯫ ꯃꯍꯥꯛ ꯍꯤꯡꯂꯤ, ꯃꯇꯧ ꯀꯔꯝꯅ ꯍꯤꯡꯂꯝꯕ? ꯃꯈꯣꯏꯅ ꯃꯣꯡꯐꯝꯗꯨꯗ ꯐꯨꯝꯗꯨꯅ ꯀꯔꯃ ꯇꯧꯈ꯭ꯔꯕ ꯃꯤꯁꯛ ꯑꯗꯨꯅ ꯀꯅꯥ? ꯃꯃꯥꯒꯤꯅꯤ ꯈꯟꯅ ꯂꯃꯟ ꯈꯨꯝꯅꯕ ꯍꯣꯠꯅꯔꯤ, ꯑꯗꯨꯕꯨ ꯃꯃꯥꯗꯤ ꯁꯣꯝꯗ ꯃꯇꯧ ꯀꯔꯝꯅ ꯍꯤꯡꯂꯝꯂꯤ? ꯆꯨꯝꯂꯔꯦ, ꯂꯩꯆꯤꯜꯕꯨꯁꯨ ꯍꯤꯌꯥꯏꯅ ꯍꯥꯠꯅꯕ ꯍꯣꯠꯅꯔꯤꯕ ꯄꯨꯔꯅꯤꯃꯥꯒꯤ ꯃꯔꯝꯅꯅꯤ꯫ ꯑꯁꯦꯡꯕ ꯗ꯭ꯔꯃꯥ ꯁꯥꯟꯅꯔꯤꯕ ꯅꯨꯄꯤꯗꯤ ꯄꯨꯔꯅꯤꯃꯥꯅꯤ, ꯄꯨꯔꯅꯤꯃꯥ꯫ ꯄꯨꯔꯅꯤꯃꯥꯅ, "ꯑꯩꯒꯤ ꯐꯖꯕ ꯑꯃꯨꯛ ꯍꯜꯂꯛꯄ ꯄꯥꯝꯃꯤ꯫ ꯃꯤꯌꯥꯝꯅ ꯉꯥꯎꯅꯕ ꯄꯨꯔꯅꯤꯃꯥꯗꯣ ꯍꯜꯂꯛꯄ ꯄꯥꯝꯃꯦ꯫" ꯂꯣꯌꯨꯝꯕ ꯃꯥꯒꯤ ꯅꯨꯄꯤꯗ, "ꯍꯟꯍꯟꯒꯅꯤ, ꯑꯩꯅ ꯁꯣꯏꯗꯅ꯫" ꯇꯅꯨ ꯐꯤ ꯑꯃ ꯏꯜꯂꯒ ꯅꯨꯃꯤꯗꯥꯡꯒꯤ ꯋꯥꯏ ꯇꯩꯅꯕ ꯇꯧꯔꯤ꯫ ꯉꯥꯟꯊꯣꯏꯗꯤ ꯍꯦꯛꯇ ꯁꯥꯎꯕꯤꯗꯨꯅꯤ, ꯋꯥꯏ ꯇꯩꯔꯤꯕ ꯃꯅꯥꯎꯅ ꯏꯜꯂꯤꯕ ꯐꯤꯗꯣ ꯂꯥꯛꯇꯅ ꯆꯤꯡꯂꯒ, "ꯅꯪꯁꯦ ꯂꯩꯁꯥꯕꯤꯅꯤ ꯂꯩꯁꯥꯕꯤ꯫ ꯅꯪ ꯅꯁꯥꯅ ꯂꯩꯁꯥꯕꯤꯅꯦꯁꯦ ꯈꯟꯕ ꯉꯝꯗ꯭ꯔꯕꯣ? ꯅꯪ ꯀꯔꯝꯕ ꯑꯣꯛꯇꯕ ꯂꯤꯆꯠ ꯆꯠꯂꯨꯔꯒꯦ?" "ꯆꯦꯆꯧ, ꯃꯁꯤꯃꯛꯇꯗꯤ ꯇꯧꯍꯟꯕꯤꯌꯨ꯫ ꯑꯩꯅ ꯏꯟꯕꯗ ꯅꯈꯣꯏꯅ ꯌꯦꯠꯄꯤꯒꯅꯨ꯫" ꯃꯥꯡꯒꯣꯜ ꯑꯗꯨꯗ ꯀꯥꯒꯦ ꯇꯧꯔꯝꯕ ꯊꯣꯏꯕ ꯋꯥꯍꯩ ꯑꯗꯨꯗ ꯌꯥꯝꯅ ꯉꯛꯅ, "ꯀꯔꯤ? ꯃꯆꯥ ꯊꯣꯏꯕꯤ, ꯅꯪꯕꯨ ꯃꯧ? ꯀꯔꯤꯅꯣ ꯍꯥꯏꯔꯤꯕꯁꯤꯕꯣ?" ꯉꯥꯟꯊꯣꯏꯒ ꯇꯅꯨꯒ ꯈꯪꯗꯨꯅ ꯍꯟꯇꯣꯛꯅꯩ꯫ ꯃꯦꯝꯆꯥꯁꯨ ꯊꯣꯛꯂꯛꯏ꯫ "ꯑꯍꯥ, ꯃꯣꯏ ꯄꯥꯕꯨꯡ, ꯅꯆꯥ ꯑꯅꯤꯁꯦ ꯈꯠꯅꯔꯤꯕ ꯑꯗꯨꯗꯅꯤꯗ꯫" ꯊꯣꯏꯕ ꯇꯅꯨꯕꯨ ꯃꯨꯟꯅ ꯌꯦꯡꯂꯒ, "ꯏꯆꯥꯅ ꯉꯁꯤ ꯈꯪꯍꯣꯡ ꯍꯣꯡꯂꯛꯂꯤꯕꯁꯦ ꯀꯔꯤꯅꯣ? ꯏꯄꯥꯅ ꯆꯤꯡꯅꯔꯤꯕꯁꯦ ꯀꯣꯛꯍꯜꯂꯣ, ꯑꯇꯣꯝꯕꯤ꯫" ꯇꯅꯨ ꯃꯃꯥꯏ ꯐꯥꯎꯕ ꯍꯪꯒꯠꯄ ꯉꯝꯗ, "ꯀꯩꯝ ꯇꯧꯗꯤꯌꯦ ꯄꯥꯕꯨꯡ꯫" "ꯇꯣꯝꯕꯤ, ꯅꯪ ꯄꯥꯕꯨꯡꯗ ꯑꯣꯏꯗꯕ ꯉꯥꯡꯂꯕ? ꯐꯔꯦ, ꯐꯔꯦ, ꯄꯥꯕꯨꯡ ꯅꯪꯉꯣꯟꯗ ꯋꯥ ꯉꯥꯡꯂꯔꯣꯏꯀꯣ꯫" ꯇꯅꯨ ꯄꯥꯈꯠꯅ, "ꯄꯥꯕꯨꯡ, ꯑꯩ ꯃꯧ ꯑꯣꯏꯔꯦ꯫" ꯉꯥꯟꯊꯣꯏꯒ ꯃꯦꯝꯆꯥꯒꯅ ꯄꯥꯈꯠꯅ ꯃꯆꯥꯅꯨꯄꯤꯗ ꯌꯦꯡꯂꯛꯏ꯫ ꯊꯣꯏꯕ ꯉꯛꯅ ꯃꯆꯥꯒꯤ ꯃꯅꯥꯛꯇ ꯆꯪꯁꯤꯜꯂꯒ, "ꯀꯔꯤꯅꯣ ꯅꯪꯅ ꯍꯥꯏꯔꯤꯗꯣ? ꯄꯥꯕꯨꯡꯗ ꯃꯌꯦꯛ ꯁꯦꯡꯍꯜꯂꯣ, ꯇꯣꯝꯕꯤ꯫" ꯇꯅꯨ ꯀꯞꯂꯒ ꯃꯆꯦꯗ ꯌꯦꯡꯂꯛꯏ꯫ ꯑꯗꯨꯒ ꯃꯄꯥꯗ ꯇꯞꯅ ꯉꯔꯥꯡ ꯊꯣꯛꯈꯤꯕ ꯊꯧꯗꯣꯛꯇꯣ ꯂꯣꯏꯅ ꯇꯝꯃꯤ꯫ ꯊꯣꯏꯕꯅ, "ꯀꯔꯤ? ꯃꯥꯃꯛꯅ ꯏꯆꯥꯗ ꯑꯗꯨꯝꯅ ꯇꯧꯕ ꯌꯥꯕ꯭ꯔꯣ? ꯀꯗꯥꯏ? ꯃꯥꯅ ꯉꯔꯥꯡ ꯊꯥꯗꯠꯂꯝꯃꯦ ꯍꯥꯏꯕ ꯁꯅꯥꯔꯩ ꯄꯔꯦꯡꯗꯨꯗꯤ?" ꯇꯅꯨ ꯇꯞꯅ ꯃꯈꯣꯜ ꯑꯗꯨ ꯅꯤꯛꯅ, "ꯑꯩꯒꯤ ꯀꯥꯗ ꯂꯩꯌꯦ, ꯄꯥꯕꯨꯡ꯫" ꯊꯣꯏꯕ ꯆꯪꯈ꯭ꯔꯒ ꯃꯅꯨꯡꯗꯒꯤ ꯁꯅꯥꯔꯩ ꯄꯔꯦꯡ ꯑꯗꯣ ꯄꯨꯊꯣꯔꯛꯂꯦ꯫ ꯑꯗꯨꯒ ꯃꯆꯥꯒꯤ ꯃꯈꯨꯠ ꯁꯝꯂꯒ, "ꯃꯣꯏꯅ ꯍꯦꯛꯇ ꯇꯧꯕ ꯌꯥꯕ ꯅꯠꯇꯦ꯫ ꯄꯥꯕꯨꯡꯒ ꯆꯠꯁꯤꯜꯂꯛꯑꯣ꯫ ꯄꯥꯕꯨꯡꯅꯅꯦ, ꯃꯇꯥꯡ ꯆꯥꯕꯗ ꯏꯆꯥꯕꯨ ꯁꯣꯏꯗꯅ ꯂꯧꯁꯤꯟꯕ ꯂꯥꯛꯀꯅꯤ꯫ ꯋꯥꯔꯁꯨ ꯋꯥꯅ ꯈꯥꯡꯂꯣ꯫ ꯌꯨꯝꯁꯤꯗ ꯁꯨꯝ ꯂꯩꯕ ꯍꯥꯏꯕꯗꯣ ꯐꯖꯗꯦ꯫" ꯉꯥꯟꯊꯣꯏꯅ, "ꯄꯥꯕꯨꯡ, ꯇꯨꯃꯤꯟꯅ ꯁꯨꯝ ꯂꯩꯁꯤꯜꯂꯁꯤꯕ ꯀꯩꯗꯧꯔꯒꯦ?" "ꯍꯥꯏ, ꯅꯪ ꯋꯥ ꯉꯥꯡꯂꯛꯀꯅꯨ꯫ ꯑꯩꯅ ꯇꯧꯕ ꯊꯕꯛꯇ ꯀꯅꯥ ꯑꯃꯠꯇꯅ ꯋꯥ ꯉꯥꯡꯕ ꯌꯥꯔꯣꯏ꯫" ꯃꯦꯝꯆꯥꯁꯨ ꯇꯨꯃꯤꯟꯅ ꯂꯩꯔꯦ꯫ ꯊꯣꯏꯕ ꯃꯆꯥꯅꯨꯄꯤꯕꯨ ꯆꯤꯡꯗꯨꯅ ꯃꯈꯣꯏꯒꯤ ꯑꯦꯛꯇꯤꯚꯥꯗꯣ ꯅꯝꯗꯅ ꯊꯧꯍꯜꯂꯒ ꯃꯥꯅ ꯇꯣꯡꯉꯦ꯫ ꯂꯣꯌꯥꯍꯣꯏꯒꯤ ꯊꯣꯡꯒꯥꯜ ꯌꯧꯔꯕꯗ ꯇꯅꯨ ꯃꯄꯥꯗ ꯄꯥꯈꯠꯄ ꯃꯤꯠꯌꯦꯡꯒ ꯂꯣꯏꯅꯅ, "ꯄꯥꯕꯨꯡ, ꯑꯩ ꯇꯜꯂꯦ꯫ ꯑꯩ ꯌꯨꯝꯗ ꯑꯗꯨꯝ ꯂꯩꯖꯔꯒꯦ꯫ ꯑꯩ ꯀꯤꯖꯩꯌꯦ, ꯄꯥꯕꯨꯡ꯫" ꯑꯉꯥꯡ ꯑꯣꯏꯕꯅ ꯌꯥꯝꯅ ꯀꯤꯒꯜꯂꯤ꯫ ꯊꯣꯏꯕ ꯃꯆꯥꯅꯨꯄꯤꯕꯨ ꯊꯦꯝꯗꯨꯅ, "ꯍꯌꯦꯡꯅꯦ, ꯄꯥꯕꯨꯡꯅ ꯁꯣꯏꯗꯅ ꯂꯧꯁꯤꯟꯕꯤꯅꯤ꯫ ꯅꯆꯦꯗꯣ ꯑꯃꯨꯛꯇꯪ ꯃꯐꯝ ꯈꯪꯈꯤꯁꯅꯨ꯫" ꯇꯅꯨ ꯃꯄꯥꯒꯤ ꯃꯈꯨꯠꯇ ꯌꯥꯜꯂꯒ, "ꯄꯥꯕꯨꯡ, ꯅꯆꯥ ꯇꯜꯂꯤ꯫ ꯃꯁꯤꯃꯗꯤ ꯅꯆꯥ ꯍꯥꯏꯕ ꯏꯟꯖꯔꯣꯏ꯫" "ꯃꯆꯥ ꯊꯣꯏꯕꯤ, ꯅꯪꯕꯨ ꯅꯤꯡꯉꯥꯏ ꯇꯧꯅꯨ, ꯄꯥꯕꯨꯡ ꯂꯩꯔꯤꯁꯤꯗꯤ꯫" ꯇꯅꯨꯗꯨ ꯅꯝꯌꯥꯟ ꯌꯥꯜꯂꯤ, ꯇꯜꯂꯦ ꯍꯥꯏꯗꯨꯅ ꯁꯤꯈꯥꯡ ꯈꯥꯡꯂꯤ꯫ "ꯄꯥꯕꯨꯡ, ꯍꯌꯦꯡ ꯀꯣꯟꯅ ꯆꯦꯜꯂꯛꯑꯀꯥꯟꯗ ꯆꯠꯁꯦꯕ꯫ ꯍꯧꯖꯤꯛꯇꯤ ꯑꯩ ꯇꯜꯂꯦ꯫ ꯃꯣꯏꯅ ꯑꯩꯕꯨ ꯊꯤꯅ ꯇꯧꯔꯛꯑꯗꯤ ꯀꯃꯥꯏꯅ ꯇꯧꯅꯤ?" "ꯃꯣꯏꯅ ꯍꯦꯛꯇ ꯊꯤꯅ ꯇꯧꯕ ꯌꯥꯕ꯭ꯔꯣ? ꯊꯤꯅꯗ ꯇꯧꯁꯅꯨ, ꯄꯥꯕꯨꯡ ꯂꯩ꯫ ꯈꯨꯗꯛꯇ ꯂꯥꯛꯀꯅꯤ꯫ ꯁꯦ, ꯆꯪꯁꯤꯜꯂꯛꯑꯣ꯫" "ꯄꯥꯕꯨꯡ, ꯗꯗꯥꯅꯁꯨ ꯌꯥꯝꯅ ꯁꯥꯎꯈ꯭ꯔꯦ꯫ ꯑꯗꯨꯅ ꯑꯩ ꯀꯤꯖꯩꯌꯦ꯫" ꯊꯣꯏꯕ ꯃꯃꯤꯠꯇꯣ ꯑꯃꯨꯛꯇꯪ ꯎꯏꯁꯤꯜꯂꯒ ꯃꯆꯥꯕꯨ ꯆꯤꯡꯗꯨꯅ ꯒꯦꯠ ꯃꯅꯨꯡꯗꯨꯗ ꯄꯨꯁꯤꯟꯈ꯭ꯔꯦ꯫ ꯃꯥꯕꯨ ꯍꯔꯥꯎ ꯍꯔꯥꯎ ꯌꯥꯗꯣꯔꯤꯕ꯭ꯔꯥ? ꯅꯠꯇ꯭ꯔꯒ ꯃꯥꯕꯨ ꯑꯣꯠꯄꯤꯒꯗꯧꯔꯤꯕ꯭ꯔꯥ? ꯑꯉꯥꯡ ꯑꯣꯏꯔꯤꯕ ꯃꯍꯥꯛꯅ ꯈꯥꯡꯂꯝꯒꯗꯕ ꯆꯩꯅꯥ ꯑꯗꯣ ꯀꯌꯥꯃꯨꯛ ꯋꯥꯅ ꯈꯥꯡꯂꯝꯒꯅꯤ? ꯑꯋꯥꯕ ꯄꯨꯝꯕ ꯃꯅꯥꯎꯗ ꯂꯣꯏꯅ ꯇꯥꯔꯕ꯭ꯔꯥ? ꯃꯥꯒꯤꯗꯃꯛ ꯀꯅꯥ ꯑꯃꯅ ꯂꯦꯞꯄꯤꯕ ꯉꯝꯗꯕ? ꯂꯩꯆꯤꯜ ꯂꯩꯔꯝꯂꯕꯗꯤ ꯁꯣꯏꯗꯅ ꯂꯥꯟ ꯇꯧꯕ ꯐꯥꯎꯕ ꯌꯥꯏ꯫ ꯅꯨꯡꯁꯤꯖꯩ ꯑꯗꯨꯛꯀꯤ ꯃꯇꯤꯛ ꯃꯅꯥꯎꯕꯨ ꯃꯍꯥꯛꯅ꯫